ꯉꯁꯤꯒꯤ ꯋꯦꯗꯔꯁꯦ ꯌꯦꯡꯉꯨꯀꯣ ꯅꯣꯡ ꯑꯗꯨꯝ ꯇꯥꯅ ꯂꯩꯔꯦꯕꯀꯣ ꯅꯣꯡ ꯊꯤꯁꯨ ꯃꯪꯉꯦ ꯅꯣꯡ ꯇꯥꯊꯔꯛꯑꯦ ꯍꯧꯖꯤꯛꯇꯤꯀꯣ ꯅꯣꯡꯊꯤ ꯌꯥꯝ ꯃꯪꯉꯦ ꯅꯣꯡꯁꯨ ꯌꯥꯝ ꯈꯣꯡꯉꯦ ꯑꯗꯣ ꯉꯁꯤꯗꯤ ꯎꯇꯤ ꯆꯥꯕ ꯍꯥꯎꯅꯤ ꯑꯗꯣ ꯎꯇꯤ ꯑꯣꯏꯅ ꯊꯣꯡꯉꯒꯦ ꯁꯒꯣꯜ ꯎꯇꯤ ꯑꯣꯏꯅ ꯑꯗꯣ ꯃꯌꯥꯝ ꯊꯣꯡꯕꯗꯣ ꯑꯗꯨꯝ ꯌꯦꯡꯃꯤꯟꯅꯔꯁꯤ ꯑꯗꯣ ꯃꯌꯥꯝ ꯁꯒꯣꯜ ꯍꯋꯥꯏꯗꯣ ꯑꯩꯅ ꯁꯤꯒ ꯈꯔ ꯇꯤꯡꯕꯒꯤ ꯂꯩꯔꯦꯕꯀꯣ ꯑꯗꯣ ꯁꯒꯣꯜ ꯍꯋꯥꯏ ꯁꯤꯗ ꯂꯩꯖꯔꯦ ꯑꯗꯣ ꯁꯤꯗꯅ ꯑꯩꯈꯣꯏꯒꯤ ꯍꯋꯥꯏ ꯎꯇꯤꯗꯣ ꯑꯩꯈꯣꯏꯒꯤ ꯍꯋꯥꯏꯗꯒꯤ ꯂꯧꯍꯧꯕ ꯎꯇꯤꯗꯣ ꯑꯗꯨꯅꯦ ꯑꯗꯣꯁꯨ ꯑꯩꯅ ꯈꯔ ꯇꯤꯡꯖꯔꯦ ꯑꯗꯣ ꯑꯩ ꯍꯧꯖꯤꯛ ꯈꯥꯡ ꯊꯥꯒꯠꯂꯦꯕꯀꯣ ꯑꯗꯣ ꯎꯇꯤꯁꯦ ꯈꯔ ꯍꯩꯖꯤꯜꯂꯒ ꯍꯧꯖꯤꯛ ꯑꯗꯨꯝ ꯑꯩ ꯊꯣꯡꯉꯛꯑꯒꯦ ꯃꯌꯥꯝ ꯃꯊꯪ ꯑꯗꯨꯝ ꯌꯦꯡꯃꯤꯟꯅꯔꯁꯤ ꯁꯧꯒꯠꯂꯛꯄꯁꯤꯗ ꯑꯁꯤꯒꯤ ꯃꯥꯒꯤ ꯐꯠꯇꯕ ꯑꯩꯈꯣꯏꯒꯤ ꯀꯣꯡꯒꯣꯟ ꯀꯥꯈꯠꯂꯛꯄꯁꯦꯀꯣ ꯁꯤ ꯈꯔ ꯇꯧꯔ ꯂꯧꯊꯣꯛꯑꯁꯤ ꯑꯗꯨꯝ ꯃꯌꯥꯝ ꯍꯔꯤꯕꯨ ꯈꯔ ꯊꯛꯆꯔꯒꯦ तेजपत्ताꯁꯨ ꯊꯥꯒꯦ ꯑꯗꯨ ꯊꯥꯗꯅꯨ ꯆꯣꯠꯀꯅꯤ ꯅꯣꯡꯁꯨ ꯌꯥꯝ ꯀꯟꯅ ꯇꯥꯏꯌꯦ ꯑꯗꯨꯅ ꯋꯥ ꯉꯥꯡꯕꯁꯦ ꯇꯥꯔꯔꯣꯏ ꯍꯧꯖꯤꯛ ꯌꯦꯅꯝꯁꯨ ꯊꯨꯝꯁꯨ ꯊꯥꯛꯑꯦꯕꯀꯣ ꯃꯨꯜꯂꯛꯑꯦ ꯍꯋꯥꯏꯁꯦ ꯍꯧꯖꯤꯛ ꯐꯗꯤꯒꯣꯝ ꯊꯥꯛꯑꯦ ꯏꯟꯖꯥꯡꯁꯨ ꯂꯣꯏꯔꯦ ꯃꯌꯥꯝꯗꯗꯤ ꯁꯤ ꯃꯇꯥꯡꯁꯤꯗ ꯂꯣꯏꯁꯤꯟꯖꯔꯒꯦꯀꯣ ꯃꯌꯥꯝ ꯁꯤꯗ ꯂꯣꯏꯖꯔꯦ ꯃꯌꯥꯝ ꯕꯥꯏ ꯃꯌꯥꯝꯅ ꯅꯨꯡꯁꯤꯕꯤꯗꯨꯅ ꯆꯦꯅꯦꯜꯁꯤꯕꯨ ꯂꯥꯏꯛ ꯑꯦꯟ ꯁꯤꯌꯔ ꯁꯕꯁꯀ꯭ꯔꯥꯏꯕ ꯇꯧꯕꯤꯔꯝꯃꯣ ꯉꯁꯤꯒꯤꯗꯤ ꯕꯥꯏ